ꯑꯍꯥꯟꯕꯗ ꯀꯨꯠ ꯐꯦꯁꯇꯤꯚꯦꯜ ꯅꯨꯃꯤꯠꯇ ꯑꯏꯕ ꯕꯤꯔꯃꯪꯒꯣꯜ ꯄꯨꯈ꯭ꯔꯝꯕꯝꯅ ꯋꯥꯍꯪ ꯀꯌꯥ ꯍꯪꯈ꯭ꯔꯦ꯫ ꯀꯛꯆꯤꯡ ꯄꯥꯖꯤ ꯂꯩꯀꯥꯏꯗꯒꯤ ꯑꯏꯕ ꯕꯤꯔꯃꯪꯒꯣꯜ ꯄꯨꯈ꯭ꯔꯝꯕꯝꯅ ꯀꯨꯠ ꯐꯦꯁꯇꯤꯚꯦꯜ ꯅꯨꯃꯤꯠꯇ ꯄꯂꯦꯟꯗ ꯆꯠꯇꯨꯅ ꯀꯨꯀꯤ ꯏꯆꯤꯜ ꯏꯅꯥꯎꯁꯤꯡꯗ ꯋꯥꯍꯪ ꯀꯌꯥ ꯍꯪꯈ꯭ꯔꯦ꯫ ꯀꯨꯀꯤ ꯆꯤꯟ ꯃꯤꯖꯣꯁꯤꯡꯒꯤ ꯍꯥꯔꯚꯦꯁꯇꯤꯡ ꯐꯦꯁꯇꯤꯚꯦꯜ ꯑꯁꯤ ꯄꯣꯄꯤ ꯍꯥꯔꯚꯦꯁꯇꯤꯡ ꯐꯦꯁꯇꯤꯚꯦꯜ ꯑꯣꯏꯍꯟꯒꯅꯨ, ꯃꯅꯤꯄꯨꯔꯕꯨ ꯑꯅꯤꯁꯨꯕ ꯒꯣꯜꯗꯟ ꯇ꯭ꯔꯥꯏꯡꯒꯜ ꯑꯃ ꯑꯣꯟꯊꯣꯛꯀꯅꯨ ꯍꯥꯏꯕꯅꯆꯤꯡꯕ ꯄꯥꯎꯖꯦꯜ ꯄꯨꯕ ꯆꯦꯖꯥꯏ ꯑꯃꯁꯨ ꯃꯤꯌꯥꯝꯅ ꯄꯥꯛ ꯁꯟꯅ ꯆꯥꯏꯊꯣꯛꯈꯤ꯫ ꯆꯨꯔꯆꯥꯟꯄꯨꯔꯗ ꯃꯃꯥꯡ ꯆꯍꯤꯒꯤ ꯃꯦ 3ꯗꯒꯤ ꯍꯤꯡꯁꯥꯒꯤ ꯃꯩ ꯑꯍꯥꯟꯕ ꯑꯣꯏꯅ ꯆꯨꯈꯠꯈꯤꯕꯗꯨ ꯃꯩꯇꯩꯅꯔꯥ ꯀꯨꯀꯤꯅꯔꯥ ꯍꯥꯏꯅꯁꯨ ꯍꯪꯈꯤ꯫ ꯑꯏꯕ ꯑꯁꯤ ꯍꯥꯟꯅ ꯏꯔꯥꯡ ꯊꯣꯛꯇ꯭ꯔꯤꯉꯩꯗꯁꯨ ꯀꯨꯠ ꯐꯦꯁꯇꯤꯚꯦꯜꯒ ꯃꯔꯤ ꯂꯩꯅꯕ ꯁꯩꯔꯦꯡ ꯌꯦꯟꯗꯨꯅ ꯆꯥꯟꯗꯦꯜ, ꯀꯥꯡꯄꯣꯛꯄꯤ, ꯏꯝꯐꯥꯜꯅꯆꯤꯡꯕꯗ ꯄꯥꯡꯊꯣꯛꯄ ꯀꯨꯠ ꯐꯦꯁꯇꯤꯚꯦꯜꯁꯤꯡꯗꯁꯨ ꯁꯔꯨꯛ ꯌꯥꯔꯛꯈꯤ꯫ ꯍꯥꯟꯅ ꯂꯩꯅꯔꯝꯕ ꯀꯥꯡꯂꯨꯞ ꯑꯅꯤꯒꯤ ꯅꯨꯡꯁꯤꯅꯕꯒꯤ ꯃꯔꯤ ꯑꯗꯨ ꯃꯥꯡꯈꯤꯕꯒꯨꯝ ꯇꯧꯔꯛꯄ ꯑꯁꯤꯗ ꯑꯏꯕ ꯑꯃ ꯑꯣꯏꯅ ꯊꯃꯣꯏ ꯁꯣꯛꯅ ꯅꯨꯡꯉꯥꯏꯇꯕ ꯐꯥꯎꯏ ꯍꯥꯏꯈꯤ꯫ ꯑꯇꯣꯞꯄ ꯄꯥꯎ, ꯃꯅꯤꯄꯨꯔꯒꯤ ꯏꯔꯥꯡ, ꯃꯣꯔꯦꯒꯤ AR ꯀꯦꯝꯞꯇ ꯊꯥ 18 ꯂꯩꯔꯛꯈꯤꯕ ꯃꯤ ꯃꯔꯤ ꯏꯝꯐꯥꯜꯗ ꯊꯤꯜꯂꯛꯂꯦ꯫ ꯃꯃꯥꯡ ꯆꯍꯤꯒꯤ ꯃꯦ 3ꯗꯒꯤ ꯍꯧꯔꯛꯈꯤꯕ ꯏꯔꯥꯡ ꯑꯁꯤꯅ ꯁꯣꯛꯍꯜꯂꯕ ꯕꯣꯔꯗꯔ ꯇꯥꯎꯟ ꯃꯣꯔꯦꯒꯤ KLP ꯃꯉꯥꯁꯨꯕ AR ꯀꯦꯝꯞꯇ ꯊꯥ 18 ꯂꯩꯔꯛꯈꯤꯕ ꯃꯤ ꯃꯔꯤ ꯉꯁꯤ ꯏꯝꯐꯥꯜꯗ ꯊꯤꯜꯂꯛꯈ꯭ꯔꯦ ꯍꯥꯏꯔꯤ꯫ ꯍꯥꯏꯔꯤꯕ ꯉꯁꯤ ꯃꯉꯥꯁꯨꯕ ARꯒꯤ ꯇꯤꯝ ꯑꯃꯅ ꯏꯝꯐꯥꯜꯗ ꯊꯤꯜꯂꯛꯈ꯭ꯔꯕ ꯃꯤ ꯃꯔꯤ ꯑꯗꯨꯗꯤ ꯃꯣꯔꯦ ꯋꯥꯔꯗ ꯅꯝꯕꯔ 6 ꯇꯂꯤ ꯔꯣꯗꯇꯒꯤ ꯄꯨꯌꯝ ꯇꯥꯕꯥꯕꯤ ꯆꯍꯤ 70, RK ꯕꯤꯂꯥꯁꯅꯥ ꯆꯍꯤ 48, ꯃꯣꯔꯦ ꯋꯥꯔꯗ ꯅꯝꯕꯔ 8 ꯄꯟꯖꯥꯕ ꯕꯦꯡꯛ ꯃꯃꯥꯡꯗꯒꯤ ꯂꯥꯜ ꯕꯍꯥꯗꯨꯔ ꯔꯥꯅꯥ ꯆꯍꯤ 64 ꯑꯃꯁꯨꯡ ꯁꯤꯇꯥ ꯔꯥꯅꯥ ꯆꯍꯤ 55 ꯀꯧꯏ꯫ ꯃꯈꯣꯏ ꯃꯔꯤ ꯅꯠꯇꯕ ꯀ꯭ꯋꯥꯛꯊꯥꯗꯒꯤ ꯃꯤ ꯃꯔꯤ ꯑꯃꯁꯨ ꯍꯧꯖꯤꯛ ꯀꯦꯝꯞ ꯑꯗꯨꯗ ꯂꯩꯍꯧꯔꯤ ꯍꯥꯏꯔꯤ꯫ ꯃꯈꯣꯏ ꯃꯔꯤ ꯑꯁꯤ ꯏꯪ 2023ꯒꯤ ꯃꯦ 3ꯗ ꯀꯨꯀꯤ ꯅꯥꯔꯀꯣ ꯇꯦꯔꯣꯔꯤꯁꯠꯁꯤꯡꯅ ꯃꯣꯔꯦꯗ ꯂꯩꯕ ꯃꯩꯇꯩꯒꯤ ꯌꯨꯝꯁꯤꯡꯗ ꯑꯦꯇꯦꯛ ꯇꯧꯗꯨꯅ ꯃꯩ ꯊꯥꯗꯣꯛꯄ ꯑꯃꯗꯤ ꯃꯩꯇꯩꯁꯤꯡ ꯍꯥꯠꯄ ꯍꯧꯔꯛꯄꯗꯒꯤ ꯆꯦꯟꯊꯣꯔꯛꯇꯨꯅ ꯃꯉꯥꯁꯨꯕ ARꯒꯤ ꯀꯦꯝꯞ ꯑꯁꯤꯗ ꯂꯩꯔꯛꯈꯤꯕꯅꯤ꯫ ꯃꯣꯔꯦꯗꯒꯤ ꯂꯥꯟꯖꯦꯟꯅꯈꯤꯕ ꯃꯩꯇꯩꯁꯤꯡ ꯍꯜꯂꯛꯈꯤꯒꯅꯤ ꯍꯥꯏꯕꯒꯤ ꯑꯥꯁꯥꯗ ꯀꯦꯝꯞ ꯑꯁꯤꯗ ꯉꯥꯏꯔꯛꯈꯤꯕꯅꯤ꯫ ꯑꯗꯨꯕꯨ ꯃꯇꯝ ꯁꯥꯡꯅ ꯃꯩꯇꯩꯁꯤꯡ ꯍꯜꯂꯛꯈꯤꯗꯕꯅ ꯑꯔꯨꯕ ꯑꯅꯥ ꯑꯌꯦꯛ ꯌꯥꯎꯔꯛꯄꯗ ꯈꯨꯗꯣꯡꯆꯥꯗꯕ ꯃꯥꯌꯣꯛꯅꯔꯛꯄ ꯌꯥꯕꯒꯤ ꯑꯀꯤꯕ ꯂꯩꯔꯛꯄꯅ ꯇꯦꯡꯅꯧꯄꯜ ꯗꯤꯁꯇ꯭ꯔꯤꯛꯀꯤ ꯗꯤꯄꯨꯇꯤ ꯀꯃꯤꯁꯅꯔꯗ ꯍꯥꯏꯖꯔꯕ ꯃꯇꯨꯡ ꯉꯁꯤ ꯃꯉꯥꯁꯨꯕ ARꯒꯤ ꯀꯥꯡꯕꯨꯅ ꯄꯂꯦꯜ ꯐꯥꯎꯕ ꯊꯤꯟꯗꯣꯔꯛꯂꯕ ꯃꯇꯨꯡ DC ꯇꯦꯡꯅꯧꯄꯜꯗ ꯁꯤꯟꯅꯗꯨꯅ ꯃꯈꯣꯏꯕꯨ ꯑꯀꯥꯝꯄꯥꯠ ꯔꯤꯂꯤꯐ ꯀꯦꯝꯞ ꯐꯥꯎꯕ ꯊꯤꯟꯕꯤꯔꯛꯈꯤꯕꯅꯤ ꯍꯥꯏꯗꯨꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯄꯥꯟꯗꯝ ꯄꯥꯎꯆꯦꯗꯒꯤ ꯂꯧꯈꯠꯆꯔꯒ, 45ꯁꯨꯕ Fish Fair cum Fish Crop Competition ꯄꯥꯡꯊꯣꯛꯈ꯭ꯔꯦ꯫ ꯀꯝꯃꯨꯅꯤꯇꯤ ꯍꯣꯜꯒꯤ ꯃꯍꯨꯠꯇ ꯀꯝꯃꯨꯅꯤꯇꯤ ꯄꯣꯟ ꯑꯣꯏꯅ ꯁꯦꯝꯒꯠꯁꯤ, MP ꯂꯩꯁꯦꯝꯕ ꯁꯅꯥꯖꯥꯎꯕ꯫ ꯂꯝꯗꯝ ꯑꯁꯤꯒꯤ ꯂꯩꯀꯥꯏ ꯈꯨꯜꯁꯤꯡꯗ ꯀꯝꯃꯨꯅꯤꯇꯤ ꯍꯣꯜ ꯁꯥꯕꯒꯤ ꯃꯍꯨꯠꯇ ꯀꯝꯃꯨꯅꯤꯇꯤ ꯄꯣꯟ, ꯂꯩꯀꯥꯏ ꯄꯨꯈ꯭ꯔꯤ ꯑꯣꯏꯅ ꯁꯦꯝꯒꯠꯃꯤꯟꯅꯁꯤ꯫ ꯃꯁꯤꯅ ꯂꯝꯗꯝ ꯑꯁꯤꯒꯤ ꯉꯥꯒꯤ ꯄꯣꯠꯊꯣꯛ ꯍꯦꯟꯒꯠꯄꯗ ꯅꯠꯇꯅ ꯁꯦꯟꯃꯤꯠꯂꯣꯟꯗꯁꯨ ꯆꯥꯎꯅ ꯃꯇꯦꯡ ꯑꯣꯏꯒꯅꯤ ꯍꯥꯏꯅ MP ꯂꯩꯁꯦꯝꯕ ꯁꯅꯥꯖꯥꯎꯕꯅ ꯐꯣꯡꯗꯣꯛꯈ꯭ꯔꯦ꯫ ꯋꯥꯐꯝꯁꯤꯡ ꯑꯁꯤ ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯐꯤꯁꯔꯤꯖꯅ ꯁꯤꯟꯗꯨꯅ ꯏꯝꯐꯥꯜ ꯏꯁꯀꯤ ꯃꯅꯨꯡ ꯆꯟꯕ ꯄꯦꯂꯦꯁ ꯀꯝꯄꯥꯎꯟꯗ ꯂꯩꯕ ꯍꯞꯇꯥ ꯀꯥꯡꯖꯩꯕꯨꯡꯗ ꯄꯥꯡꯊꯣꯛꯄ 45ꯁꯨꯕ Annual Fish Fair cum Fish Crop Competition 2024 ꯍꯧꯗꯣꯛꯄꯒꯤ ꯊꯧꯔꯝꯗ ꯆꯤꯐ ꯒꯦꯁꯀꯤ ꯋꯥꯔꯣꯜ ꯄꯤꯔꯗꯨꯅ ꯐꯣꯡꯗꯣꯛꯈꯤꯕꯅꯤ꯫ ꯂꯝꯗꯝ ꯑꯁꯤꯒꯤ ꯃꯤꯌꯥꯝꯅ ꯍꯌꯦꯡ ꯄꯥꯡꯊꯣꯛꯀꯗꯧꯔꯤꯕ ꯅꯤꯉꯣꯜ ꯆꯥꯛꯀꯧꯕ ꯀꯨꯝꯍꯩꯒ ꯃꯔꯤ ꯂꯩꯅꯅ, ꯍꯥꯏꯕꯗꯤ ꯉꯁꯤ ꯄꯥꯡꯊꯣꯛꯀꯗꯧꯔꯤꯕ ꯑꯁꯤꯒ ꯃꯔꯤ ꯂꯩꯅꯅ ꯅꯣꯡꯃꯒꯤ ꯑꯣꯏꯕ ꯉꯥ ꯃꯦꯂꯥ ꯑꯁꯤꯗ ꯐꯤꯁ ꯐꯥꯔꯃꯔ 250ꯒꯤ ꯁ꯭ꯇꯣꯜ 180 ꯍꯥꯡꯗꯣꯛꯇꯨꯅ ꯃꯤꯌꯥꯝꯗ ꯑꯇꯥꯕ ꯃꯃꯜꯗ ꯉꯥ ꯃꯈꯜ ꯀꯌꯥ ꯐꯪꯍꯜꯂꯤ꯫ ꯂꯣꯏꯅꯅ ꯉꯥ ꯃꯦꯂꯥ ꯑꯁꯤꯗ ꯉꯥ ꯀꯦꯖꯤ ꯂꯥꯈ 1.5ꯀꯤ ꯆꯥꯡꯗ ꯌꯣꯟꯅꯅꯕ ꯄꯥꯟꯗꯝ ꯊꯝꯂꯤ꯫ MP ꯂꯩꯁꯦꯝꯕ ꯁꯅꯥꯖꯥꯎꯕꯅ ꯂꯝꯗꯝ ꯑꯁꯤꯒꯤ ꯌꯦꯜꯍꯧ ꯐꯨꯔꯨꯞ ꯀꯥꯡꯂꯨꯞ ꯄꯨꯝꯅꯃꯛꯀꯤ ꯅꯤꯉꯣꯜꯁꯤꯡꯗ ꯌꯥꯏꯐ ꯄꯥꯎꯖꯦꯜ ꯄꯤꯔꯗꯨꯅ ꯍꯥꯏ, ꯑꯩꯈꯣꯏ ꯅꯤꯉꯣꯜ ꯆꯥꯛꯀꯧꯒꯅꯤ, ꯆꯥꯛꯀꯧꯒꯅꯤ, ꯎꯃꯪ ꯂꯥꯏ ꯍꯔꯥꯎꯒꯅꯤ, ꯃꯦꯔꯥ ꯍꯧ ꯆꯣꯡꯒꯅꯤ, ꯀꯥꯡ ꯆꯤꯡꯒꯅꯤ ꯑꯃꯗꯤ ꯑꯇꯩ ꯅꯥꯠꯀꯤ ꯑꯣꯏꯕ ꯊꯧꯔꯝ ꯈꯨꯗꯤꯡꯃꯛ ꯂꯦꯞꯇꯅ ꯄꯥꯡꯊꯣꯛꯀꯅꯤ꯫ ꯍꯔꯥꯎ ꯃꯊꯣꯏ ꯍꯦꯟꯅ ꯀꯥꯕ ꯏꯔꯥꯡ ꯄꯂꯥꯡꯂꯣꯝꯗ ꯍꯦꯟꯅ ꯌꯨꯝꯐꯝ ꯑꯣꯏꯔꯒ ꯄꯥꯡꯊꯣꯛꯄ ꯇꯧꯒꯨꯝꯁꯤ꯫ ꯄꯥꯡꯊꯣꯛꯇꯅ ꯑꯁꯨꯝ ꯂꯩꯕꯁꯨ ꯑꯆꯨꯝꯕ ꯅꯠꯇꯦ ꯈꯜꯂꯤ꯫ ꯃꯤꯇꯣꯞꯅ ꯑꯩꯈꯣꯏ ꯃꯥꯏꯊꯤꯔꯕ ꯃꯒꯨꯝ ꯂꯧꯈꯤꯒꯅꯤ꯫ ꯑꯩꯈꯣꯏ ꯃꯥꯏꯊꯤꯗ꯭ꯔꯤ꯫ ꯑꯩꯈꯣꯏꯅ ꯁꯣꯏꯗꯅ ꯃꯥꯏ ꯄꯥꯛꯄꯁꯨ ꯉꯝꯒꯅꯤ꯫ ꯃꯍꯥꯛꯅ ꯃꯈꯥ ꯇꯥꯅ ꯍꯥꯏ, ꯂꯝꯗꯝ ꯑꯁꯤꯗ ꯂꯩꯔꯤꯕ ꯌꯦꯜꯍꯧ ꯐꯨꯔꯨꯞ ꯀꯥꯡꯂꯨꯞꯁꯤꯡ ꯑꯁꯤ ꯉꯥ ꯆꯥꯕ ꯉꯥꯛꯇꯅꯤ꯫ ꯄꯣꯛꯄꯗꯒꯤ ꯁꯤꯕ ꯐꯥꯎꯕꯗ ꯄꯥꯡꯊꯣꯛꯄ ꯊꯧꯔꯝꯁꯤꯡꯗꯒꯤ ꯍꯧꯔꯒ ꯉꯥ ꯑꯁꯤ ꯃꯊꯧ ꯇꯥꯔꯤ, ꯆꯥꯅꯔꯤ꯫ ꯂꯝꯗꯝ ꯑꯁꯤꯗ ꯄꯨꯊꯣꯛꯆꯕ ꯉꯥꯒꯤ ꯄꯣꯠꯊꯣꯛꯅ ꯆꯥꯕ ꯀꯣꯟꯅꯗꯕ ꯃꯄꯥꯟꯗꯒꯤ ꯄꯨꯁꯤꯜꯂꯛꯇꯨꯅ ꯆꯥꯔꯤ꯫ ꯃꯁꯤꯅ ꯁ꯭ꯇꯦꯠ ꯑꯁꯤꯒꯤ ꯁꯦꯟꯃꯤꯠꯂꯣꯟꯗ ꯃꯥꯡꯖꯕ ꯑꯣꯏꯍꯜꯂꯤ꯫ ꯉꯥꯒꯤ ꯄꯣꯠꯊꯣꯛ ꯑꯁꯤ ꯐꯤꯁꯔꯤ ꯗꯤꯄꯥꯔꯠꯃꯦꯟꯠ ꯈꯛꯇꯅ ꯍꯣꯠꯅꯔꯒ ꯃꯁꯤꯡ ꯃꯔꯥꯡ ꯀꯥꯏꯅ ꯄꯨꯊꯣꯛꯄ ꯉꯝꯂꯣꯏ꯫ ꯂꯝꯗꯝ ꯑꯁꯤꯒꯤ ꯂꯩꯀꯥꯏ ꯑꯃꯗꯤ ꯈꯨꯜꯁꯤꯡꯗ ꯂꯩꯀꯥꯏꯒꯤ ꯈꯨꯜꯒꯤ ꯄꯨꯈ꯭ꯔꯤ ꯁꯦꯝꯒꯠꯄ ꯆꯪꯏ꯫ ꯄꯨꯈ꯭ꯔꯤ ꯐꯨꯜꯂꯒ ꯀꯝꯃꯨꯅꯤꯇꯤ ꯍꯣꯜ ꯁꯥꯕꯒꯤ ꯊꯕꯛ ꯂꯦꯞꯇꯅ ꯀꯝꯃꯨꯅꯤꯇꯤ ꯄꯣꯟ ꯑꯣꯏꯅ ꯁꯦꯝꯒꯠꯃꯤꯟꯅꯁꯤ ꯍꯥꯏꯅ ꯃꯍꯥꯛꯅ ꯐꯣꯡꯗꯣꯛꯈꯤ꯫ ꯊꯧꯔꯝ ꯑꯗꯨꯒꯤ ꯋꯥꯔꯣꯜ ꯄꯤꯔꯗꯨꯅ ꯐꯤꯁꯔꯤ ꯃꯤꯅꯤꯁꯇꯔ ꯍꯩꯈꯥꯝ ꯗꯤꯡꯒꯣꯅ ꯍꯥꯏ, ꯂꯝꯗꯝ ꯑꯁꯤꯒꯤ ꯉꯥꯃꯤꯁꯤꯡꯒꯤ ꯍꯣꯠꯅꯖꯃꯜꯅ ꯆꯍꯤ ꯑꯃꯗ ꯁ꯭ꯇꯦꯠ ꯑꯁꯤꯗ ꯉꯥ ꯃꯦꯇ꯭ꯔꯤꯛ ꯇꯣꯟ 35ꯗꯒꯤ 36 ꯐꯥꯎꯕ ꯄꯨꯊꯣꯛꯄ ꯉꯝꯂꯦ ꯍꯥꯏꯅ ꯍꯔꯥꯎꯕ ꯐꯣꯡꯗꯣꯛꯈꯤ꯫ ꯑꯗꯨꯕꯨ ꯉꯥꯃꯤꯁꯤꯡꯅ ꯀꯟꯅ ꯍꯣꯠꯅꯔꯕꯁꯨ ꯁ꯭ꯇꯦꯠ ꯑꯁꯤꯒꯤ ꯑꯄꯨꯟꯕ ꯃꯤꯒꯤ ꯃꯁꯤꯡꯅ ꯆꯥꯔꯤꯕ ꯉꯥꯒꯤ ꯆꯥꯡꯒꯤ ꯑꯋꯥꯠꯄ ꯃꯦꯇ꯭ꯔꯤꯛ ꯇꯣꯟ 9 ꯂꯣꯝ ꯂꯝꯗꯒꯤ ꯄꯨꯁꯤꯜꯂꯛꯂꯤꯕꯁꯤ ꯍꯟꯊꯕ ꯉꯝꯒꯅꯤ꯫ ꯉꯥꯗ ꯃꯤꯄꯥꯟ ꯇꯥꯡꯗꯕ ꯂꯝꯗꯝ ꯑꯃ ꯑꯣꯏꯕ ꯉꯝꯒꯅꯤ꯫ ꯃꯍꯥꯛꯅ ꯃꯈꯥ ꯇꯥꯔꯗꯨꯅ ꯄꯥꯡꯊꯣꯛꯂꯤꯕ ꯉꯥꯒꯤ ꯃꯦꯂꯥ ꯑꯁꯤꯗ ꯂꯝꯗꯝ ꯑꯁꯤꯗ ꯉꯜꯂꯤꯉꯩ ꯃꯇꯝꯗꯒꯤ ꯄꯥꯝꯅ ꯆꯥꯅꯕ ꯃꯍꯥꯎ ꯂꯩꯕ ꯃꯤꯇꯩ ꯁꯔꯦꯡ, ꯈꯕꯥꯛ ꯑꯃꯗꯤ ꯉꯥꯇꯣꯟꯅꯆꯤꯡꯕ ꯉꯥ ꯃꯈꯜ ꯀꯌꯥ ꯉꯥꯃꯤꯁꯤꯡꯅ ꯐꯪꯍꯟꯅꯅꯕ ꯍꯣꯠꯅꯔꯛꯂꯤ, ꯊꯥꯒꯠꯅꯤꯡꯉꯥꯏꯅꯤ ꯍꯥꯏꯈꯤ꯫ ꯉꯥ ꯃꯦꯂꯥ ꯑꯗꯨꯗ ꯂꯝꯗꯝ ꯑꯁꯤꯒꯤ ꯌꯦꯜꯍꯧ ꯉꯥꯁꯤꯡ ꯐꯪꯍꯟꯕꯇ ꯅꯠꯇꯅ ꯑꯦꯒ꯭ꯔꯤꯀꯜꯆꯔ, ꯍꯣꯔꯇꯤꯀꯜꯆꯔꯒꯤ ꯄꯣꯠꯊꯣꯛꯁꯤꯡ ꯌꯥꯎꯅ ꯂꯥꯟꯖꯦꯟꯅꯔꯛꯈꯤꯕꯁꯤꯡꯅ ꯁꯥꯖꯕ ꯍꯦꯟꯂꯨꯝꯁ ꯑꯦꯟ ꯍꯦꯟꯗꯤꯀ꯭ꯔꯥꯐꯀꯤ ꯄꯣꯠꯂꯝꯁꯤꯡꯁꯨ ꯐꯪꯍꯟꯈꯤ꯫ ꯉꯥ ꯃꯦꯂꯥ ꯍꯧꯗꯣꯛꯄꯒꯤ ꯊꯧꯔꯝ ꯑꯗꯨꯗ ꯂꯣꯛꯇꯥꯛ ꯗꯤꯕꯂꯞꯃꯦꯟ ꯑꯣꯊꯣꯔꯤꯇꯤꯒꯤ ꯆꯤꯌꯔꯃꯦꯟ ꯃꯣꯏꯔꯥꯡꯊꯦꯝ ꯑꯁꯅꯤꯀꯨꯃꯥꯔ, Manipur Building and Other Construction Workers Welfare Boardꯀꯤ chairman K ꯁꯔꯠꯀꯨꯃꯥꯔ, fishery ꯗꯤꯄꯥꯔꯠꯃꯦꯟꯒꯤ ꯗꯥꯏꯔꯦꯛꯇꯔ ꯍꯩꯁꯅꯥꯝ ꯕꯥꯜꯀ꯭ꯔꯤꯁꯅ ꯑꯃꯗꯤ ꯃꯥꯏꯅꯣꯔꯤꯇꯤ ꯃꯣꯔꯆꯥꯒꯤ ꯄ꯭ꯔꯁꯤꯗꯦꯟ ꯑꯟꯋꯥꯔ ꯍꯨꯁꯦꯟꯅꯆꯤꯡꯕ ꯃꯤꯑꯣꯏꯁꯤꯡ ꯁꯔꯨꯛ ꯌꯥꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯅꯤꯉꯣꯜ ꯆꯥꯛꯀꯧꯕꯅ ꯂꯥꯛꯄꯗ ꯂꯝꯗꯝ ꯑꯁꯤꯒꯤ ꯅꯤꯉꯣꯜꯁꯤꯡꯗ ꯒꯣꯚꯔꯅꯔ ꯌꯥꯎꯅ ꯌꯥꯏꯐ ꯄꯥꯎꯖꯦꯜ ꯄꯤꯅꯔꯛꯂꯤ꯫ ꯃꯤꯇꯩ ꯐꯨꯔꯨꯞꯀꯤ ꯈ꯭ꯋꯥꯏꯗꯒꯤ ꯆꯥꯎꯕ ꯑꯃꯗꯤ ꯐꯖꯔꯕ ꯅꯥꯠꯀꯤ ꯀꯨꯝꯍꯩ ꯑꯃ ꯑꯣꯏꯔꯤꯕ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯊꯧꯔꯝꯅ ꯂꯥꯛꯄꯗ ꯃꯅꯤꯄꯨꯔꯒꯤ ꯒꯣꯚꯔꯅꯔ ꯑꯃꯗꯤ ꯆꯤꯐ ꯃꯤꯅꯤꯁꯇꯔ ꯌꯥꯎꯅ ꯂꯝꯗꯝ ꯑꯁꯤꯒꯤ ꯅꯤꯉꯣꯜꯁꯤꯡꯒꯤ ꯃꯐꯝꯗ ꯌꯥꯏꯐ ꯄꯥꯎꯖꯦꯜ ꯄꯤꯔꯛꯂꯤ꯫ ꯒꯣꯚꯔꯅꯔ ꯂꯛꯁꯃꯟ ꯄ꯭ꯔꯁꯥꯗ ꯑꯥꯆꯥꯔꯌꯅ ꯄꯤꯔꯛꯄ ꯌꯥꯏꯐ ꯄꯥꯎꯖꯦꯜ ꯆꯦꯔꯣꯜ ꯑꯃꯗ ꯍꯌꯦꯡ ꯅꯕꯦꯝꯕꯔ 3 ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯊꯧꯔꯝ ꯂꯥꯛꯄꯗ ꯃꯅꯤꯄꯨꯔ ꯃꯤꯌꯥꯝ, ꯃꯔꯨꯑꯣꯏꯅ ꯃꯌꯨꯝ ꯄꯥꯟꯈ꯭ꯔꯕꯤ ꯅꯨꯄꯤꯁꯤꯡꯒꯤ ꯃꯐꯝꯗ ꯌꯥꯏꯐ ꯄꯥꯎꯖꯦꯜ ꯄꯤꯔꯗꯨꯅ ꯅꯨꯃꯤꯠ ꯑꯁꯤꯗ ꯃꯌꯨꯝ ꯃꯀꯩ ꯄꯥꯟꯈ꯭ꯔꯕ ꯃꯆꯦ ꯃꯆꯜꯁꯤꯡꯕꯨ ꯃꯕꯨꯡ ꯃꯧꯄ꯭ꯋꯥꯁꯤꯡꯅ ꯆꯥꯛꯀꯧꯗꯨꯅ ꯑꯉꯝꯕ ꯈꯨꯗꯣꯜ ꯇꯝꯗꯨꯅ ꯃꯆꯤꯜ ꯃꯧꯄ꯭ꯋꯥꯒꯤ ꯅꯨꯡꯁꯤ ꯃꯔꯤ ꯍꯦꯟꯅ ꯆꯦꯠꯁꯤꯜꯍꯜꯂꯤ꯫ ꯆꯦꯔꯣꯜꯁꯤꯅ ꯍꯥꯏ, ꯂꯥꯏꯔ ꯏꯅꯥꯛ ꯈꯨꯟꯕ ꯈꯥꯏꯗꯅ ꯄꯥꯡꯊꯣꯛꯂꯤꯕ ꯀꯨꯝꯍꯩ ꯑꯁꯤꯃꯛ ꯃꯆꯤꯜ ꯃꯧꯄ꯭ꯋꯥꯒꯤ ꯃꯔꯛꯇ ꯅꯨꯡꯁꯤ ꯂꯤꯄꯨꯟ ꯆꯦꯠꯁꯤꯟꯍꯜꯂꯤꯕ ꯑꯁꯤꯃꯛꯅ ꯀꯨꯝꯍꯩ ꯑꯁꯤꯒꯤ ꯇꯣꯞ ꯇꯣꯞꯄ ꯁꯤꯡꯊꯥꯅꯤꯡꯉꯥꯏ ꯑꯣꯏꯕ ꯃꯆꯠ ꯑꯃ ꯑꯣꯏꯔꯤ꯫ ꯑꯁꯤꯒꯨꯝꯕ ꯀꯨꯝꯍꯩ ꯑꯁꯤ ꯀꯥꯡꯂꯨꯞ ꯐꯨꯔꯨꯞ ꯈꯨꯗꯤꯡꯃꯛꯅꯁꯨ ꯁꯤꯡꯊꯥꯕꯒ ꯂꯣꯏꯅꯅ ꯀꯨꯝꯍꯩ ꯑꯁꯤ ꯐꯨꯔꯨꯞ ꯈꯨꯗꯤꯡꯃꯛꯅ ꯁꯔꯨꯛ ꯌꯥꯃꯤꯟꯅꯕ ꯗꯔꯀꯥꯔ ꯑꯣꯏꯔꯦ ꯍꯥꯏꯅꯁꯨ ꯒꯣꯚꯔꯅꯔꯅ ꯐꯣꯡꯗꯣꯔꯛꯂꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯊꯥꯗꯣꯔꯛꯄ ꯌꯥꯏꯐ ꯄꯥꯎꯖꯦꯜ ꯆꯦꯔꯣꯜꯗꯅ ꯃꯤꯇꯩ ꯐꯨꯔꯨꯞꯀꯤ ꯈ꯭ꯋꯥꯏꯗꯒꯤ ꯑꯆꯧꯕ ꯀꯨꯝꯍꯩ ꯑꯃ ꯑꯣꯏꯔꯤꯕ ꯍꯤꯌꯥꯡꯒꯩꯒꯤ ꯅꯤꯅꯤ ꯄꯥꯟꯕ ꯅꯨꯃꯤꯠꯇ ꯄꯥꯡꯊꯣꯛꯄ ꯅꯤꯉꯣꯜ ꯆꯥꯛꯀꯧꯕ ꯊꯧꯔꯝꯅ ꯂꯥꯛꯄꯗ ꯂꯝꯗꯝ ꯑꯁꯤꯒꯤ ꯅꯤꯉꯣꯜ ꯑꯣꯏꯕꯤꯁꯤꯡꯒꯤ ꯃꯐꯝꯗ ꯌꯥꯏꯐ ꯄꯥꯎꯖꯦꯜ ꯄꯤꯔꯗꯨꯅ ꯀꯨꯝꯍꯩ ꯑꯁꯤꯅ ꯂꯥꯛꯄꯗ ꯃꯆꯤꯜ ꯃꯧꯄ꯭ꯋꯥꯒꯤ ꯃꯔꯛꯇ ꯍꯦꯟꯅ ꯑꯆꯦꯠꯄ ꯅꯨꯡꯁꯤꯕꯒꯤ ꯃꯔꯤ ꯆꯦꯠꯁꯤꯟꯍꯟꯕ ꯉꯝꯂꯒꯅꯤ꯫ ꯅꯤꯉꯣꯜ ꯆꯥꯛꯀꯧꯕ ꯀꯨꯝꯍꯩ ꯑꯁꯤꯅ ꯂꯥꯛꯄꯗ ꯂꯝꯗꯝ ꯑꯁꯤꯗ ꯃꯍꯧꯁꯥꯒꯤ ꯄꯨꯟꯁꯤꯗ ꯍꯟꯖꯤꯜꯂꯛꯇꯨꯅ ꯇꯪꯗꯨ ꯂꯩꯇꯥꯕ ꯂꯝꯗꯝ ꯑꯃ ꯄꯨꯔꯛꯄ ꯑꯣꯏꯔꯁꯅꯨ ꯍꯥꯏꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯇꯤ.ꯑꯩꯆ. ꯁꯇ꯭ꯌꯕ꯭ꯔꯇꯥꯅꯁꯨ ꯅꯤꯉꯣꯜ ꯆꯥꯛꯀꯧꯕ ꯊꯧꯔꯝꯒ ꯂꯥꯛꯄꯗ ꯃꯌꯨꯝ ꯄꯥꯟꯈ꯭ꯔꯕꯤ ꯂꯝꯗꯝ ꯑꯁꯤꯒꯤ ꯅꯤꯉꯣꯜꯁꯤꯡꯗ ꯌꯥꯏꯐ ꯄꯥꯎꯖꯦꯜ ꯄꯤꯔꯛꯂꯤ꯫ ꯏꯗꯨꯀꯦꯁꯟ ꯃꯤꯅꯤꯁꯇꯔ ꯊꯅꯥꯎꯖꯝ ꯕꯁꯟꯇꯀꯨꯃꯥꯔꯅ ꯊꯥꯗꯣꯔꯛꯄ ꯆꯦꯔꯣꯜ ꯑꯃꯗ ꯅꯤꯉꯣꯜ ꯆꯥꯛꯀꯧꯕꯒꯤ ꯌꯥꯏꯐ ꯄꯥꯎꯖꯦꯜ ꯄꯤꯔꯗꯨꯅ ꯀꯨꯝꯍꯩ ꯑꯁꯤꯃꯛꯅ ꯃꯆꯤꯜ ꯃꯧꯄ꯭ꯋꯥꯒꯤ ꯃꯔꯛꯇ ꯅꯨꯡꯁꯤ ꯆꯥꯟꯅꯕꯒꯤ ꯃꯔꯤ ꯆꯦꯠꯁꯤꯟꯍꯟꯕꯗ ꯅꯠꯇꯅ ꯀꯝꯃꯨꯅꯤꯇꯤ ꯈꯨꯗꯤꯡꯃꯛꯀꯤ ꯃꯔꯛꯇ ꯅꯨꯡꯁꯤꯅꯕ, ꯑꯃꯅ ꯑꯃꯕꯨ ꯏꯀꯥꯏ ꯈꯨꯝꯅꯕ ꯑꯃꯗꯤ ꯑꯄꯨꯟꯕꯒꯤ ꯁꯛꯇꯝ ꯁꯥꯒꯠꯅꯕꯒꯤ ꯑꯆꯧꯕ ꯀꯨꯝꯍꯩ ꯑꯃꯁꯨ ꯑꯣꯏꯔꯤ ꯍꯥꯏꯔꯤ꯫ ꯅꯤꯉꯣꯜ ꯆꯥꯛꯀꯧꯕꯅ ꯂꯥꯛꯄꯗ ꯏꯃꯨꯡ ꯈꯨꯗꯤꯡꯃꯛ ꯅꯨꯡꯉꯥꯏ ꯌꯥꯏꯐꯕ, ꯅꯨꯡꯁꯤ ꯆꯥꯟꯅꯅ ꯂꯩꯃꯤꯟꯅꯕ ꯑꯣꯏꯔꯁꯅꯨ ꯍꯥꯏꯅꯁꯨ ꯄꯥꯎꯖꯦꯜ ꯄꯤꯔꯛꯂꯤ꯫ ꯃꯍꯨꯠ ꯃꯤꯅꯤꯁꯇꯔ ꯌꯨꯝꯅꯥꯝ ꯈꯦꯝꯆꯥꯟꯅ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯅ ꯂꯥꯛꯄꯗ ꯃꯅꯤꯄꯨꯔ ꯑꯃꯗꯤ ꯃꯅꯤꯄꯨꯔꯒꯤ ꯋꯥꯡꯃꯗ ꯂꯩꯔꯤꯕ ꯃꯤꯇꯩ ꯅꯤꯉꯣꯜꯁꯤꯡꯒꯤ ꯃꯐꯝ ꯌꯥꯏꯐ ꯄꯥꯎꯖꯦꯜ ꯄꯤꯔꯛꯂꯤ꯫ ꯃꯩꯍꯧꯔꯣꯜꯗꯒꯤ ꯍꯧꯅ ꯃꯅꯤꯄꯨꯔꯒꯤ ꯑꯣꯏꯅ ꯃꯃꯥ ꯃꯄꯥ, ꯃꯕꯨꯡ ꯃꯧꯄ꯭ꯋꯥꯁꯤꯡꯅ ꯌꯨꯝ ꯄꯥꯟꯈ꯭ꯔꯕ ꯃꯆꯥꯅꯨꯄꯤꯁꯤꯡ ꯑꯃꯁꯨꯡ ꯃꯆꯦ ꯃꯆꯜꯁꯤꯡꯕꯨ ꯆꯍꯤ ꯑꯃꯗ ꯃꯈꯣꯏꯒꯤ ꯃꯄꯥꯝ ꯂꯝꯗꯝ ꯑꯣꯏꯔꯤꯕ ꯌꯨꯝꯗ ꯀꯧꯗꯨꯅ ꯆꯥꯛ ꯆꯥꯃꯤꯟꯅꯕ ꯑꯃꯗꯤ ꯑꯉꯝꯕ ꯈꯨꯗꯣꯜ ꯄꯤꯗꯨꯅ ꯅꯨꯡꯁꯤꯅ ꯍꯤꯡꯃꯤꯟꯅꯕꯒꯤ ꯆꯠꯅꯕꯤ ꯑꯁꯤꯁꯨ ꯅꯨꯃꯤꯠ ꯑꯁꯤꯅ ꯂꯥꯛꯄꯗ ꯅꯤꯡꯁꯤꯡꯗꯨꯅ ꯑꯃꯗꯤ ꯑꯁꯤꯗ ꯏꯪ ꯇꯞꯄ ꯑꯃꯗꯤ ꯅꯨꯡꯁꯤ ꯆꯥꯟꯅꯕ ꯄꯨꯔꯛꯄ ꯑꯣꯏꯔꯁꯅꯨ ꯍꯥꯏꯔꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯈꯔꯅ, ꯒꯣꯚꯔꯅꯔꯅ ꯌꯨꯅꯤꯚꯔꯁꯤꯇꯤꯒꯤ ꯚꯤ.ꯁꯤ. ꯑꯃꯗꯤ ꯔꯦꯖꯤꯁꯇ꯭ꯔꯥꯔꯅꯆꯤꯡꯕ ꯎꯅꯈ꯭ꯔꯦ꯫ ꯁ꯭ꯇꯦꯠ ꯑꯁꯤꯗ ꯅ꯭ꯌꯨ ꯏꯗꯨꯀꯦꯁꯟ ꯄꯣꯂꯤꯁꯤ, ꯑꯦꯟ.ꯏ.ꯄꯤ., ꯃꯄꯨꯡ ꯐꯥꯅ ꯆꯠꯅꯍꯟꯅꯕꯒꯤ ꯃꯇꯥꯡꯗ ꯁ꯭ꯇꯦꯠ ꯑꯁꯤꯗ ꯂꯩꯔꯤꯕ ꯁꯦꯟꯇꯔ ꯑꯃꯗꯤ ꯁ꯭ꯇꯦꯠ ꯂꯩꯉꯥꯛꯀꯤ ꯃꯈꯥꯗ ꯂꯩꯔꯤꯕ ꯌꯨꯅꯤꯚꯔꯁꯤꯇꯤꯁꯤꯡꯒꯤ ꯚꯤ.ꯁꯤ.ꯁꯤꯡ ꯑꯃꯗꯤ ꯔꯦꯖꯤꯁꯇ꯭ꯔꯥꯔꯁꯤꯡꯒ ꯎꯅꯗꯨꯅ ꯋꯥꯔꯤ ꯁꯥꯟꯅꯈ꯭ꯔꯦ꯫ ꯏꯝꯐꯥꯜꯒꯤ ꯔꯥꯖ ꯚꯋꯟꯗ ꯉꯁꯤ ꯅꯨꯡꯊꯤꯜ ꯒꯣꯚꯔꯅꯔ ꯂꯛꯁꯃꯟ ꯄ꯭ꯔꯁꯥꯗ ꯑꯥꯆꯥꯔꯌꯥꯒ ꯁꯦꯟꯇꯔ ꯒꯣꯚꯔꯟꯃꯦꯟꯠꯀꯤ ꯃꯈꯥꯗ ꯂꯩꯔꯤꯕ ꯌꯨꯅꯤꯚꯔꯁꯤꯇꯤꯁꯤꯡ ꯑꯃꯗꯤ ꯁ꯭ꯇꯦꯠ ꯒꯣꯚꯔꯟꯃꯦꯟꯠꯀꯤ ꯃꯈꯥꯗ ꯂꯩꯔꯤꯕ ꯌꯨꯅꯤꯚꯔꯁꯤꯇꯤꯁꯤꯡꯒꯤ ꯚꯥꯏꯁ ꯆꯥꯟꯁꯦꯂꯔꯁꯤꯡ ꯑꯃꯗꯤ ꯔꯦꯖꯤꯁꯇ꯭ꯔꯥꯔꯅꯆꯤꯡꯕꯁꯤꯡꯒ ꯎꯅꯗꯨꯅ ꯃꯅꯤꯄꯨꯔꯗ ꯑꯦꯟ.ꯏ.ꯄꯤ. ꯃꯄꯨꯡ ꯐꯥꯅ ꯆꯠꯅꯍꯟꯗ꯭ꯔꯕꯒꯤ ꯃꯇꯥꯡꯗ ꯋꯥꯔꯤ ꯀꯨꯞꯅ ꯁꯥꯟꯅꯈꯤ ꯍꯥꯏꯔꯤ꯫ ꯂꯣꯏꯅꯅ ꯌꯨꯅꯤꯚꯔꯁꯤꯇꯤꯁꯤꯡ ꯑꯁꯤꯒꯤ ꯇꯤꯆꯤꯡ ꯑꯃꯗꯤ ꯅꯟ ꯇꯤꯆꯤꯡ ꯁ꯭ꯇꯥꯐꯁꯤꯡ ꯑꯋꯥꯠ ꯑꯄꯥ ꯌꯥꯎꯅ ꯑꯇꯩ ꯗꯤꯕꯂꯞꯃꯦꯟꯠ ꯀꯌꯥꯒꯤ ꯃꯇꯥꯡꯗꯁꯨ ꯈꯟꯅꯈꯤ꯫ ꯚꯤ.ꯁꯤ.ꯁꯤꯡꯒꯤ ꯃꯥꯏꯀꯩꯗꯒꯤ ꯍꯧꯖꯤꯛ ꯍꯧꯖꯤꯛ ꯃꯁꯥ ꯃꯁꯥꯒꯤ ꯌꯨꯅꯤꯚꯔꯁꯤꯇꯤꯗ ꯂꯩꯔꯤꯕ ꯑꯦꯟ.ꯏ.ꯄꯤ.ꯒꯤ ꯁ꯭ꯇꯦꯇꯁꯀꯤ ꯃꯇꯥꯡꯗ ꯃꯔꯤꯛ ꯆꯨꯝꯅ ꯈꯟꯈꯤ꯫ ꯉꯁꯤꯒꯤ ꯒꯣꯚꯔꯅꯔꯒ ꯎꯅꯈꯤꯕꯗꯨꯗ ꯃꯅꯤꯄꯨꯔ ꯌꯨꯅꯤꯚꯔꯁꯤꯇꯤꯒꯤ ꯚꯤ.ꯁꯤ. ꯄꯦꯅꯥ ꯅꯦꯠ ꯂꯣꯀꯦꯟꯗ꯭ꯔ, ꯙꯅꯃꯟꯖꯨꯔꯤ ꯌꯨꯅꯤꯚꯔꯁꯤꯇꯤ ꯑꯃꯁꯨꯡ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ VC ꯄꯦꯅꯥꯐꯦꯁꯔ H ꯒ꯭ꯌꯥꯟ ꯄ꯭ꯔꯀꯥꯁ ꯑꯃꯁꯨꯡ ꯃꯅꯤꯄꯨꯔ ꯌꯨꯅꯤꯚꯔꯁꯤꯇꯤ ꯑꯣꯐ ꯀꯜꯆꯔꯒꯤ VC professor ꯄꯥꯎꯅꯝ ꯒꯣꯅꯤꯟꯗ꯭ꯔꯣ ꯁꯔꯨꯛ ꯌꯥꯈꯤ ꯍꯥꯏꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃ, ꯆꯩꯅꯥꯅ ꯖꯨꯟꯇꯥꯒꯤ ꯃꯥꯌꯣꯛꯇ ꯂꯥꯟꯊꯦꯡꯅꯗꯅꯕ ꯄ꯭ꯔꯦꯁꯔ ꯄꯤꯔꯕꯁꯨ KIAꯅ BGFꯀꯤ ꯕꯇꯥꯂꯤꯌꯟ ꯍꯦꯗꯀ꯭ꯋꯥꯔꯇꯔ ꯈꯨꯗꯨꯝ ꯆꯟꯁꯤꯟꯈ꯭ꯔꯦ꯫ ꯆꯩꯅꯥꯅ ꯃ꯭ꯌꯥꯟꯃꯥꯔ ꯃꯤꯂꯤꯇꯔꯤ ꯖꯨꯟꯇꯥꯒꯤ ꯃꯥꯌꯣꯛꯇ ꯂꯥꯟ ꯁꯣꯛꯅꯗꯅꯕ ꯄ꯭ꯔꯦꯁꯔ ꯄꯤꯕ ꯂꯩꯕ ꯇꯥꯔꯒꯁꯨ, ꯀꯆꯤꯟ ꯏꯟꯗꯤꯄꯦꯟꯗꯦꯟꯁ ꯑꯥꯔꯃꯤ, KIAꯅ Border Guard Force, BGF Battalion 1001 headquarter ꯆꯦꯐꯨꯏ ꯇꯥꯎꯟꯁꯤꯞꯇ ꯂꯩꯔꯤꯕꯁꯤ ꯈꯨꯗꯨꯝ ꯆꯟꯁꯤꯟꯈ꯭ꯔꯦ ꯍꯥꯏꯅ ꯄꯥꯎꯒꯤ ꯁꯣꯔꯁ ꯑꯃꯒꯤ ꯃꯇꯨꯡ ꯏꯟꯅ ꯐꯣꯡꯗꯣꯛꯂꯤ꯫ BGFꯀꯤ ꯕꯇꯥꯂꯤꯌꯟ 1001 ꯑꯁꯤ ꯆꯩꯅꯥꯒꯤ ꯕꯣꯔꯗꯔ ꯃꯅꯥꯛ ꯅꯛꯅ ꯂꯩꯕ ꯖꯨꯟꯇꯥ ꯃꯤꯂꯤꯁꯤꯌꯥꯒꯤ ꯐꯥꯏꯅꯦꯜ ꯁ꯭ꯇ꯭ꯔꯣꯡꯍꯣꯜ ꯑꯣꯏꯔꯤꯕ ꯃꯐꯝ ꯑꯃꯅꯤ꯫ ꯆꯩꯅꯥꯅ ꯑꯣꯛꯇꯣꯕꯔ ꯊꯥꯗ ꯀꯆꯤꯟ ꯁ꯭ꯇꯦꯠꯇ ꯂꯩꯕ ꯕꯣꯔꯗꯔ ꯒꯦꯠ ꯊꯤꯡꯖꯤꯟꯈꯤꯕ ꯂꯣꯏꯅꯅ KIAꯕꯨ ꯔꯤꯖꯤꯝꯒꯤ ꯃꯥꯌꯣꯛꯇ ꯂꯥꯟ ꯁꯣꯛꯅꯕ ꯂꯦꯞꯅꯕ ꯇꯛꯁꯤꯟꯈꯤꯕ ꯂꯩꯈ꯭ꯔꯕꯅꯤ꯫ KIA ꯑꯃꯗꯤ Kachin People's Defence Force, PDF ally ꯑꯁꯤꯅ ꯁꯒꯣꯜꯁꯦꯟ ꯅꯨꯃꯤꯠꯀꯤ ꯅꯨꯃꯤꯗꯥꯡꯗ ꯆꯥꯏꯅꯤꯁ ꯕꯣꯔꯗꯔ ꯂꯤꯃꯥꯎ ꯇꯥꯎꯒ ꯅꯛꯅꯕꯗ ꯂꯩꯕ ꯕꯇꯥꯂꯤꯌꯟ ꯍꯦꯗꯀ꯭ꯋꯥꯔꯇꯔ ꯑꯗꯨ ꯈꯨꯗꯨꯝ ꯆꯟꯁꯤꯟꯈꯤ꯫ ꯅꯨꯃꯤꯠ 3ꯅꯤ ꯆꯨꯞꯅ ꯑꯀꯟꯕ ꯑꯦꯇꯦꯛ ꯆꯠꯊꯔꯕ ꯃꯇꯨꯡꯗ ꯕꯇꯥꯂꯤꯌꯟ ꯍꯦꯗꯀ꯭ꯋꯥꯔꯇꯔ ꯑꯗꯨ ꯈꯨꯗꯨꯝ ꯆꯟꯕ ꯉꯝꯈꯤꯕꯅꯤ ꯍꯥꯏꯔꯤ꯫ ꯃꯤꯂꯤꯇꯔꯤ ꯑꯦꯅꯥꯂꯤꯁꯅ ꯐꯣꯡꯗꯣꯛꯈꯤꯕ ꯋꯥꯔꯣꯜꯒꯤ ꯃꯇꯨꯡ ꯏꯟꯅꯗꯤ, ꯔꯤꯖꯤꯝ ꯑꯃꯗꯤ BSFꯀꯤ ꯇ꯭ꯔꯨꯞꯁꯤꯡ ꯑꯗꯨꯅ ꯕꯣꯔꯗꯔꯗ ꯂꯩꯔꯤꯕ ꯒꯟꯐꯥꯏ ꯇꯥꯎꯟꯗ ꯆꯦꯟꯈ꯭ꯔꯦ꯫ ꯍꯥꯏꯔꯤꯕ ꯃꯐꯝ ꯑꯁꯤ ꯐꯤꯃꯥꯎ ꯇꯥꯎꯟꯗꯒꯤ ꯀꯤꯂꯣꯃꯤꯇꯔ 14 ꯂꯥꯞꯅ ꯂꯩꯕ ꯃꯐꯝꯅꯤ꯫ ꯍꯥꯏꯔꯤꯕ ꯕꯦꯁ ꯑꯁꯤ ꯖꯍꯥꯀꯨꯠ ꯇꯤꯟꯒꯤꯟꯒꯤ ꯑꯅꯧꯕ ꯗꯦꯃꯣꯀ꯭ꯔꯦꯇꯤꯛ ꯑꯥꯔꯃꯤꯒꯤ ꯃꯈꯥꯗ ꯀꯟꯇ꯭ꯔꯣꯜ ꯇꯧꯔꯤꯕ BGFꯀꯤ ꯕꯇꯥꯂꯤꯌꯟ ꯑꯍꯨꯝꯒꯤ ꯃꯅꯨꯡꯗ ꯑꯔꯣꯏꯕ ꯕꯦꯁꯅꯤ꯫ ꯖꯍꯥꯀꯨꯡ ꯇꯤꯟꯒꯤꯟꯒꯤ ꯑꯅꯧꯕ ꯗꯦꯃꯣꯀ꯭ꯔꯦꯇꯤꯛ ꯑꯥꯔꯃꯤ ꯑꯁꯤꯅ ꯖꯨꯟꯇꯥꯒꯤ ꯑꯦꯂꯥꯏ ꯕꯣꯔꯗꯔ ꯐꯣꯔꯁ ꯁꯦꯝꯂꯤꯕꯅꯤ꯫ ꯖꯍꯥꯀꯨꯠ ꯇꯤꯟꯒꯤꯟ ꯑꯁꯤ ꯀꯆꯤꯟ ꯁ꯭ꯇꯦꯠꯀꯤ ꯁ꯭ꯄꯦꯁꯤꯌꯦꯜ ꯔꯤꯖꯟ ꯑꯃꯒꯤ ꯁꯔꯨꯛꯇ ꯀꯟꯇ꯭ꯔꯣꯜ ꯇꯧꯔꯤ꯫ ꯃꯁꯤꯗ ꯃꯔꯨꯑꯣꯏꯅ ꯆꯤꯞꯋꯤ, ꯁꯥꯎꯂꯣ, ꯄꯪꯋꯥ, ꯀꯥꯟꯄꯤ, ꯀꯦꯇꯤ ꯑꯃꯗꯤ ꯋꯥꯌꯤꯡꯃꯣ ꯇꯥꯎꯟꯁꯤꯞꯅꯆꯤꯡꯕꯁꯤꯡ ꯑꯁꯤ ꯌꯥꯎꯔꯤ꯫ ꯆꯤꯞꯋꯤ ꯑꯃꯗꯤ ꯄꯪꯋꯥꯒꯤ ꯃꯐꯝ ꯑꯁꯤꯗꯤ ꯑꯥꯔꯊ ꯃꯥꯏꯅꯤꯡ ꯍꯕ ꯑꯣꯏꯕꯒ ꯂꯣꯏꯅꯅ ꯆꯩꯅꯥꯅ ꯍꯦꯚꯤ ꯏꯟꯚꯦꯁꯠꯃꯦꯟꯠ ꯇꯧꯔꯤꯕ ꯃꯐꯝ ꯑꯃꯅꯤ꯫ KIA ꯑꯃꯗꯤ ꯑꯁꯤꯒꯤ ꯑꯦꯂꯥꯏ ꯑꯣꯏꯔꯤꯕ ꯀꯥꯡꯕꯨꯁꯤꯡꯅ ꯆꯤꯞꯋꯤ, ꯁꯥꯎꯂꯣ ꯑꯃꯗꯤ ꯄꯪꯋꯥ ꯇꯥꯎꯟ ꯈꯨꯗꯨꯝ ꯆꯟꯁꯤꯟꯈ꯭ꯔꯦ꯫ BGFꯀꯤ ꯕꯇꯥꯂꯤꯌꯟ 1002 ꯍꯦꯗꯀ꯭ꯋꯥꯔꯇꯔꯁ ꯄꯨꯂꯩ ꯚꯤꯂꯦꯖꯇ ꯂꯩꯔꯤꯕꯁꯤ ꯄꯪꯋꯥꯗꯒꯤ ꯀꯤꯂꯣꯃꯤꯇꯔ 10ꯔꯣꯝ ꯂꯥꯞꯄ ꯃꯐꯝꯅꯤ꯫ KIAꯅ ꯖꯍꯥꯀꯨꯡ ꯇꯤꯟꯒꯦꯟꯒꯤ ꯃꯤ ꯂꯩꯅꯗ꯭ꯔꯕ ꯌꯨꯝꯁꯤꯡ ꯑꯗꯨꯗ ꯁꯤꯜ ꯇꯧꯈ꯭ꯔꯦ꯫ ꯄꯪꯋꯥꯒꯤ ꯍꯣꯝ ꯇꯥꯎꯟꯗ ꯂꯩꯔꯤꯕ ꯑꯍꯥꯡꯕ ꯌꯨꯝꯁꯤꯡ ꯑꯗꯨ ꯁꯤꯜ ꯇꯧꯗꯨꯅ ꯊꯝꯈ꯭ꯔꯦ ꯍꯥꯏꯅ KIAꯒꯤ ꯁ꯭ꯄꯣꯛꯁꯃꯦꯟ ꯑꯣꯏꯔꯤꯕ ꯀꯔꯅꯦꯜ ꯅꯥꯎꯕꯨꯅ ꯐꯣꯡꯗꯣꯔꯛꯂꯤ꯫ ꯑꯣꯛꯇꯣꯕꯔ 20ꯗ KIAꯅ BGF ꯕꯇꯥꯂꯤꯌꯟ 1003 ꯍꯦꯗꯀ꯭ꯋꯥꯔꯇꯔꯁ ꯁꯤꯟꯀ꯭ꯌꯥꯡ ꯚꯤꯂꯦꯖꯇ ꯂꯩꯔꯤꯕꯁꯤ ꯈꯨꯗꯨꯝ ꯆꯟꯈ꯭ꯔꯦ꯫ ꯍꯥꯏꯔꯤꯕ ꯚꯤꯂꯦꯖ ꯑꯁꯤ ꯋꯥꯏꯃꯥꯎ ꯁꯥꯗꯨꯡ ꯀꯟꯄꯤ ꯀꯦꯇꯤ ꯔꯣꯗꯇ ꯂꯩ, ꯑꯗꯨꯒ ꯀꯟꯄꯤ ꯀꯦꯇꯤꯗꯒꯤ ꯀꯤꯂꯣꯃꯤꯇꯔ 10ꯔꯣꯝꯅ ꯂꯥꯞꯅꯩ ꯍꯥꯏꯔꯤ꯫ KIAꯅ ꯀꯥꯆꯤꯟ ꯁ꯭ꯇꯦꯠ ꯑꯋꯥꯡ ꯊꯪꯕ ꯁꯥꯒꯥꯏ ꯑꯃꯗꯤ ꯃꯟꯗꯂꯦ ꯔꯤꯖꯟ ꯑꯋꯥꯡ ꯊꯪꯕ ꯁꯟ ꯁ꯭ꯇꯦꯠꯇ ꯂꯩꯔꯤꯕ ꯔꯦꯖꯤꯁꯇꯦꯟꯁ ꯒ꯭ꯔꯨꯞꯁꯤꯡꯒ ꯈꯨꯠꯁꯝꯅꯔꯒ ꯁꯤꯖ ꯇꯧꯕ ꯑꯗꯨ ꯉꯝꯈꯤꯕꯅꯤ ꯍꯥꯏꯔꯤ꯫ ꯀꯥꯆꯤꯟ ꯁ꯭ꯇꯦꯠꯇ ꯂꯩꯕ ꯇꯥꯎꯟ 10, ꯑꯋꯥꯡ ꯊꯪꯕ ꯁꯥꯒꯥꯏ ꯔꯤꯖꯟ ꯑꯃꯗꯤ ꯁꯟ ꯁ꯭ꯇꯦꯠꯇ ꯂꯩꯕ ꯇꯥꯎꯟ ꯇꯔꯨꯛ ꯑꯃꯗꯤ KIAꯅ ꯈꯨꯗꯨꯝ ꯆꯟꯕ ꯉꯝꯈ꯭ꯔꯦ꯫ ꯀꯥꯆꯤꯟ ꯏꯟꯗꯤꯄꯦꯟꯗꯦꯟꯁ ꯑꯣꯔꯒꯅꯥꯏꯖꯦꯁꯟꯒꯤ ꯚꯥꯏꯁ ꯆꯤꯌꯔꯃꯦꯟ ꯑꯣꯏꯔꯤꯕ ꯖꯦꯅꯔꯦꯜ ꯒꯨꯟ ꯃꯥꯎꯅ ꯐꯣꯡꯗꯣꯛꯈꯤꯕꯗ, ꯆꯥꯏꯅꯤꯁ ꯑꯣꯊꯣꯔꯤꯇꯤꯁꯤꯡꯒꯤ ꯃꯥꯏꯀꯩꯗꯒꯤ ꯍꯟꯗꯛꯇ ꯑꯥꯔꯝ ꯒ꯭ꯔꯨꯞ ꯑꯁꯤꯕꯨ ꯔꯤꯖꯤꯝ ꯑꯁꯤꯒꯤ ꯃꯥꯌꯣꯛꯇ ꯂꯥꯟꯊꯦꯡꯅꯅꯕ ꯂꯦꯞꯅꯕꯒꯤ ꯋꯥꯐꯝ ꯇꯛꯁꯤꯜꯂꯛꯈꯤꯕ ꯂꯩꯈ꯭ꯔꯕꯅꯤ꯫ ꯑꯗꯨꯕꯨ ꯃꯍꯥꯛꯅ ꯐꯣꯡꯗꯣꯛꯈꯤꯕ ꯋꯥꯐꯝ ꯑꯃꯗ, ꯆꯥꯏꯅꯤꯁ ꯔꯤꯄ꯭ꯔꯖꯦꯟꯇꯦꯇꯤꯚ ꯑꯗꯨꯒ ꯃꯤꯂꯤꯇꯔꯤꯒꯤ ꯗꯤꯛꯇꯦꯇꯔꯁꯤꯞ ꯃꯥꯏꯊꯤꯕ ꯄꯤꯗ꯭ꯔꯤꯕ ꯐꯥꯎꯕꯗꯤ ꯃꯈꯣꯏꯅ ꯍꯟꯕ ꯅꯥꯏꯗꯅ ꯂꯥꯟꯊꯦꯡꯅꯒꯅꯤ ꯍꯥꯏꯕꯒꯤ ꯋꯥꯐꯝ ꯈꯪꯍꯟꯈ꯭ꯔꯦ ꯍꯥꯏꯔꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫